ꯃꯅꯤꯄꯨꯔ ꯀ꯭ꯔꯥꯏꯁꯤꯁ ꯊꯨꯅ ꯂꯣꯏꯁꯤꯟꯅꯕ ꯁꯨ ꯒ꯭ꯔꯨꯞꯀꯤ ꯂꯨꯆꯤꯡꯕ ꯌꯥꯎꯅ ꯀꯥꯡꯄꯣꯛꯄꯤꯗ ꯃꯤꯐꯝ ꯄꯥꯡꯊꯣꯛꯈ꯭ꯔꯦ ꯍꯥꯏꯔꯤ꯫ ꯉꯔꯥꯡꯒꯤ ꯍꯦꯗꯂꯥꯏꯟꯗ ꯌꯥꯎꯕꯁꯨ ꯑꯩꯈꯣꯏꯒꯤ ꯀꯨꯀꯤ MLA 10ꯁꯤꯅ ꯄꯣꯄꯨꯂꯔ ꯒꯚꯔꯟꯃꯦꯟꯠ ꯑꯃ ꯊꯨꯅ ꯁꯦꯝꯅꯕꯒꯤꯗꯃꯛꯇ ꯇꯣꯉꯥꯟ ꯇꯣꯉꯥꯟꯕ ꯑꯩꯈꯣꯏꯒꯤ ꯀꯨꯀꯤꯒꯤ ꯁꯤꯚꯤꯜ ꯁꯣꯁꯥꯏꯇꯤ ꯑꯣꯔꯒꯅꯥꯏꯖꯦꯁꯟꯁꯤꯡꯒ ꯇꯥꯡ 19ꯗ ꯃꯤꯐꯝ ꯑꯃ ꯐꯝꯒꯅꯤꯁꯨ ꯍꯥꯏꯔꯤ꯫ ꯑꯗꯨꯒ ꯉꯁꯤꯁꯤꯗ ꯑꯃꯨꯛꯁꯨ ꯌꯥꯎꯔꯤꯁꯤꯅ ꯁꯦꯟꯇꯔꯅ ꯃꯅꯤꯄꯨꯔ ꯀ꯭ꯔꯥꯏꯁꯤꯁ ꯊꯨꯅ ꯂꯣꯏꯁꯤꯟꯅꯕ ꯁꯨ ꯒ꯭ꯔꯨꯞꯀꯤ ꯂꯨꯆꯤꯡꯕ ꯌꯥꯎꯅ ꯀꯥꯡꯄꯣꯛꯄꯤꯗ ꯃꯤꯐꯝ ꯄꯥꯡꯊꯣꯛꯈ꯭ꯔꯦ ꯍꯥꯏꯔꯤ꯫ ꯑꯣꯖꯥ, ꯁꯤꯒꯤ ꯃꯇꯥꯡꯗꯗꯤ, ꯍꯥꯏꯗꯤ ꯅꯍꯥꯟ ꯏꯚꯟ ꯍꯥꯏꯔꯤꯕ ꯑꯩꯈꯣꯏꯒꯤ ꯄꯣꯄꯨꯂꯔ ꯒꯚꯔꯟꯃꯦꯟꯠ ꯑꯃ ꯁꯤ ꯁꯦꯝꯕ ꯁꯦꯝꯗꯕ, ꯊꯨꯅ ꯂꯥꯛꯄ ꯂꯥꯛꯇꯕꯁꯤꯒꯤ ꯃꯇꯥꯡꯗ ꯏꯚꯟ ꯅꯣꯔꯠ ꯏꯁꯀꯤ ꯏꯟꯆꯥꯔꯖ ꯑꯣꯏꯔꯤꯕ ꯁꯝꯕꯤꯠ ꯄꯇ꯭ꯔ ꯐꯥꯎꯕ ꯅꯨꯃꯤꯠ ꯅꯤꯅꯤꯒꯤ ꯈꯣꯡꯆꯠꯇ ꯂꯥꯛꯑꯝꯃꯤ, ꯆꯨꯔꯥꯆꯥꯟꯄꯨꯔ ꯆꯠꯂꯝꯃꯤ, ꯀꯥꯡꯄꯣꯛꯄꯤ ꯆꯠꯂꯝꯃꯤ꯫ ꯑꯣꯖꯥ, ꯁꯤꯒꯤ ꯃꯇꯥꯡꯗꯗꯤ ꯑꯣꯖꯥ ꯁꯥꯟꯇꯒꯤ ꯑꯣꯏꯕ ꯃꯣꯠꯁꯦ ꯀꯔꯤ, ꯀꯃꯥꯏꯅ ꯊꯝꯕ ꯌꯥꯏ, ꯀꯃꯥꯏꯅ ꯌꯦꯡꯕ ꯌꯥꯏ? ꯏꯟꯗꯤꯌꯥꯒꯤ ꯔꯥꯖꯅꯤꯇꯤꯁꯦ, CSO ꯑꯗꯒꯤ ꯉꯁꯥꯏ ꯀꯩ ꯍꯥꯏꯅꯤꯀꯣ, ꯑꯩꯈꯣꯏꯒꯤ ꯑꯥꯔꯝ ꯒ꯭ꯔꯨꯞ ꯌꯥꯎꯗ꯭ꯔꯗꯤ ꯏꯟꯗꯤꯌꯥꯒꯤ ꯄꯣꯂꯤꯇꯤꯛꯁꯁꯦ ꯇꯧꯕ ꯁꯨꯡꯉꯝ ꯉꯝꯗ꯭ꯔ ꯖꯥꯠꯂꯥ ꯁꯤꯅꯤ ꯑꯩꯈꯣꯏꯅ ꯈꯜꯂꯤꯁꯦꯀꯣ꯫ ꯍꯥꯏꯕꯗꯤ ꯏꯟꯗꯤꯌꯥꯅ, ꯒꯚꯔꯟꯃꯦꯟꯠ ꯑꯣꯐ ꯏꯟꯗꯤꯌꯥꯅ ꯑꯁꯨꯛ ꯌꯥꯝꯅ ꯂꯤꯡꯉꯕ, ꯏꯚꯟ ꯄꯥꯀꯤꯁꯇꯥꯟꯒ ꯑꯩꯈꯣꯏꯒ ꯇꯧꯅꯕ ꯃꯇꯝꯗ ꯌꯨꯅꯥꯏꯇꯦꯗ ꯁ꯭ꯇꯦꯠꯁꯅ ꯏꯟꯇꯔꯚꯦꯟ ꯇꯧꯔꯛꯑꯕ, ꯆꯥꯏꯅꯥ ꯗꯤꯐꯦꯟ, ꯆꯥꯏꯅꯥꯒ ꯑꯩꯈꯣꯏ ꯈꯠꯅꯕ ꯉꯝꯅꯤ, ꯊꯥ 10 ꯂꯥꯟ ꯊꯦꯡꯅꯔꯁꯨ ꯊꯦꯡꯅ ꯉꯝꯅꯤꯅ ꯈꯜꯂꯤꯕ ꯑꯗꯨꯒꯨꯝꯕ ꯏꯟꯗꯤꯌꯥꯒꯤ ꯄꯣꯂꯤꯇꯤꯀꯦꯜ ꯑꯦꯟꯇꯥꯏꯇꯤ, ꯏꯟꯗꯤꯌꯥꯒꯤ ꯒꯚꯔꯟꯃꯦꯟꯠꯁꯤꯅ ꯁꯁꯄꯦꯟꯁꯟ ꯑꯣꯐ ꯑꯣꯄꯔꯦꯁꯟꯒꯨꯝꯕ ꯇꯧꯕ, ꯀꯝꯃꯨꯅꯤꯇꯤ ꯃꯆꯥ ꯃꯆꯥꯗ ꯃꯣꯏꯅ ꯁꯨ ꯃꯌꯥꯝ ꯇꯧꯁꯜꯂꯒ ꯑꯦꯕ꯭ꯔꯤ ꯀꯝꯃꯨꯅꯤꯇꯤꯒꯤ suspension of operation arm group ꯂꯩꯕ ꯀꯣ꯫ ꯃꯔꯨꯑꯣꯏꯅ ꯉꯁꯥꯏꯒꯤ ꯀꯩꯅꯣꯒꯤ, ꯀꯩꯅꯣꯁꯦ, ꯑꯩꯈꯣꯏꯒꯤ ꯀꯨꯀꯤꯒꯤ ꯃꯥꯒꯤ ꯃꯃꯤꯡꯗ ꯂꯩꯔꯤꯕ ꯕꯦꯅꯔꯁꯤ ꯃꯣꯏ ꯃꯈꯥꯗꯗꯤ ꯇꯣꯉꯥꯟ ꯇꯣꯉꯥꯟꯕ ZRA, ꯑꯗꯨ RA, ꯄꯥꯏꯇꯦꯒꯤ, ꯑꯗꯒꯤ ꯃꯥꯔꯒꯤ, ꯑꯗꯨꯒꯤ ꯈꯨꯠꯂꯥꯏ ꯄꯥꯏꯕꯁꯦ ꯃꯥꯏ ꯃꯥꯏ ꯀꯝꯃꯨꯅꯤꯇꯤꯒꯤ ꯁꯦꯛꯁꯟ ꯁꯦꯛꯁꯟꯒꯤ ꯃꯤ ꯂꯥꯈ 2-3 ꯐꯥꯎ ꯐꯥꯗꯕ ꯀꯝꯃꯨꯅꯤꯇꯤꯒꯤ ꯑꯥꯔꯝ ꯒ꯭ꯔꯨꯞꯁꯤꯡꯗꯨꯒ ꯏꯟꯗꯤꯌꯥꯒꯤ 100 ꯀ꯭ꯔꯣꯔ ꯄꯣꯄꯨꯂꯦꯁꯟꯁꯦ, 150 ꯀ꯭ꯔꯣꯔ ꯄꯣꯄꯨꯂꯦꯁꯟꯁꯤꯒꯤ ꯂꯤꯗ ꯇꯧꯔꯤꯕ ꯒꯚꯔꯟꯃꯦꯟꯠꯁꯤꯒ ꯁꯨ ꯒ꯭ꯔꯨꯞꯀ ꯁꯨꯝ ꯋꯥꯔꯤ ꯁꯥꯟꯅꯔꯒ ꯂꯩꯉꯥꯛꯀꯅꯤ ꯍꯥꯏꯔꯒꯗꯤꯀꯣ, ꯃꯗꯨꯒꯤ ꯂꯩꯉꯥꯛꯇꯣ ꯍꯟꯖꯟ ꯍꯟꯖꯟ ꯐꯦꯜ ꯑꯣꯏꯔꯒ ꯍꯟꯖꯟ ꯍꯟꯖꯟ ꯁꯛꯀꯝ ꯇꯧꯕꯒꯤ ꯄꯣꯠꯇꯣ ꯁꯣꯏꯗꯅ ꯂꯥꯛꯀꯅꯦꯕ, ꯉꯝꯃꯣꯏꯕ꯫ ꯃꯔꯝꯗꯤ ꯀꯩꯅꯣ ꯀꯥꯟꯗ ꯃꯤ 50,000 ꯂꯩꯕ ꯒ꯭ꯔꯨꯞ ꯑꯃꯒꯤ ꯈꯨꯠꯂꯥꯏ ꯄꯥꯏꯕ ꯀꯥꯡꯕꯨ ꯑꯃꯅ ꯃꯤ ꯀ꯭ꯔꯣꯔ 100 ꯂꯩꯉꯥꯛꯏꯕ ꯑꯗꯨꯒꯨꯝꯕ ꯒꯚꯔꯟꯃꯦꯟꯠꯀꯤ ꯑꯥꯔꯃꯤ ꯑꯃꯒ ꯊꯦꯡꯅꯕ ꯉꯝꯗ ꯇꯥꯔꯒꯗꯤ, ꯃꯣꯏꯅ ꯍꯥꯏꯕ ꯄꯣꯠꯇ ꯄꯤꯁ ꯄꯨꯔꯛꯄ ꯉꯝꯗꯗꯅ, ꯃꯣꯏꯅ ꯍꯥꯏꯕ ꯄꯣꯠꯇꯣ ꯁꯨꯝ ꯇꯥꯔ ꯇꯥꯔꯒ ꯆꯠꯂꯒ, ꯃꯗꯨꯗ ꯑꯩꯈꯣꯏ ꯒꯚꯔꯟꯃꯦꯟꯠꯁꯦ ꯁꯨꯝ ꯁꯛꯀꯝ ꯇꯧꯔꯒ, "ꯑꯁ, ꯃꯣꯏꯒ ꯑꯝꯇꯪꯒ ꯋꯥꯔꯤ ꯁꯥꯟꯅꯈꯤꯁꯤ, ꯄꯤꯁ ꯄꯨꯔꯛꯅ ꯋꯥꯔꯤ ꯁꯥꯟꯅꯩ", ꯗꯤꯁꯑꯥꯔꯝ ꯇꯧꯕ ꯅꯠꯇ꯭ꯔꯒ ꯗꯤꯁꯂꯣꯀꯦꯠ ꯇꯧꯔꯒ ꯃꯣꯏꯒꯤ ꯖꯒꯥꯗꯣ ꯂꯧꯊꯣꯛꯑꯀꯥꯟꯗ, "ꯁꯤ ꯖꯒꯥꯗ ꯅꯣꯏ ꯀꯩꯝ ꯇꯧꯕ ꯌꯥꯔꯣꯏ" ꯍꯥꯏꯅ ꯍꯥꯏꯔꯒ ꯕ꯭ꯂꯣꯛ ꯇꯧꯕ ꯉꯝꯗꯕ ꯑꯗꯨꯒꯨꯝꯕ ꯂꯩꯉꯥꯛꯇꯨ ꯀꯔꯝꯕ ꯄꯤꯁ ꯄ꯭ꯔꯣꯁꯦꯁꯇꯅꯣ ꯃꯣꯏ ꯋꯥꯔꯤ ꯁꯥꯟꯅꯗꯣꯏꯁꯦ? ꯑꯗꯨꯅ ꯇꯥꯛꯄꯗꯤ ꯀꯩꯅꯣ ꯍꯥꯏ ꯀꯥꯟꯗ, Government of India doesn't want peace to prevail in Manipur because they have been talking with, ꯀꯣ, armed group of every community. ꯀꯣ, they do not have an agenda. We need an agenda. ꯏꯟꯗꯤꯌꯥꯒꯤ ꯄꯤꯁ ꯄꯨꯔꯛꯄꯒꯤ ꯑꯦꯖꯦꯟꯗꯥ ꯑꯃ ꯂꯩꯒꯗꯕꯅꯦꯕ꯫ There should be only one agenda, bringing peace in the state and the country and making people, ꯀꯣ, making people love each other, being an Indian. That should be the government's agenda. But why you need a separate talk with Kuki group? Why you need a separate talk with Meitei group? Why you need a separate talk with Naga group? ꯑꯩꯈꯣꯏ 34 ꯇ꯭ꯔꯥꯏꯕꯁꯤꯒꯤ ꯂꯥꯜꯍꯧꯕ ꯂꯣꯏ ꯂꯩ ꯇꯥꯔꯗꯤ, 34 ꯇ꯭ꯔꯥꯏꯕꯁꯤꯒꯤ ꯂꯥꯜꯍꯧꯕ ꯄꯨꯂꯞꯅ ꯌꯥꯔꯒ ꯃꯣꯏ ꯄꯨꯂꯞꯀꯤ ꯀꯟꯁꯦꯟꯁꯁꯇꯣ ꯉꯥꯏꯔꯒ ꯋꯥꯔꯤ ꯁꯥꯒꯗ꯭ꯔꯕ? ꯂꯣ ꯑꯦꯟ ꯑꯣꯔꯗꯔ ꯍꯥꯏꯕꯁꯤꯅ ꯇꯣꯉꯥꯟꯕ ꯑꯃꯅꯦ꯫ ꯀꯝꯃꯨꯅꯤꯇꯤꯒꯤ ꯑꯞꯂꯤꯐꯃꯦꯟ ꯇꯧꯕꯗ ꯑꯩꯈꯣꯏꯒꯤ ꯐꯟꯗꯤꯡꯒꯤ ꯋꯥꯠꯂꯦ, ꯅꯠꯇ꯭ꯔꯒ ꯂꯝꯕꯤ ꯁꯦꯝꯕꯤꯗ꯭ꯔꯦ, ꯂꯩꯗꯅꯀꯣ, ꯑꯩꯈꯣꯏꯒꯤ ꯄꯣꯂꯤꯇꯤꯀꯦꯜꯂꯤ ꯑꯩꯈꯣꯏ ꯁ꯭ꯇ꯭ꯔꯣꯡ ꯑꯣꯏꯕ ꯄꯥꯝꯃꯤ, ꯑꯩꯈꯣꯏ ꯀꯣꯇꯥ ꯄꯥꯝꯃꯤ ꯀꯥꯏꯗꯅ ꯇꯣꯉꯥꯟꯕ ꯑꯃꯅꯦꯕ꯫ ꯑꯗꯨꯗꯤ ꯀꯝꯃꯨꯅꯤꯇꯤ ꯂꯤꯗꯔꯁꯤꯡꯒ ꯋꯥꯔꯤ ꯁꯥꯔꯁꯨ ꯌꯥꯏ, ꯅꯣꯠ ꯅꯦꯁꯦꯁꯔꯤꯂꯤ ꯈꯨꯠꯂꯥꯏ ꯄꯥꯏꯕꯒꯤ ꯃꯊꯧ ꯂꯩꯇꯦꯕ꯫ ꯋꯥꯔꯤꯕꯨꯕꯀꯣ, in the name of defending the community, so many armed groups have been born in the state. ꯑꯗꯨꯒꯤ ꯄꯣꯛꯏꯕ ꯑꯥꯔꯝ ꯒ꯭ꯔꯨꯞꯁꯤꯡꯗꯣ ꯂꯣꯏꯅꯃꯛꯀ ꯋꯥꯔꯤ ꯁꯥꯟꯅꯔꯀꯥꯟꯗ ꯃꯅꯤꯄꯨꯔꯗ ꯂꯝꯕꯤ ꯆꯠꯍꯟꯅꯤ, ꯄꯤꯁ ꯄꯨꯔꯛꯀꯅꯤ, ꯑꯗꯨ ꯀꯝꯃꯨꯅꯤꯇꯤꯒ ꯀꯝꯃꯨꯅꯤꯇꯤꯒ ꯅꯨꯡꯁꯤꯅꯍꯟꯒꯅꯤ ꯍꯥꯏꯔꯒꯗꯤ, Government of India has a failed agenda. ꯃꯣꯏꯒꯤ ꯄꯣꯂꯤꯇꯤꯀꯦꯜ ꯑꯦꯖꯦꯟꯗꯥꯁꯤ ꯌꯥꯝꯅ ꯀ꯭ꯔꯤꯁꯇꯦꯜ ꯀ꯭ꯂꯤꯌꯔ ꯑꯣꯏꯗꯕ ꯑꯗꯨꯒꯨꯝꯕ ꯄꯣꯖꯤꯁꯟꯗ ꯂꯩꯌꯦꯅ ꯂꯧꯕ ꯇꯥꯕꯅꯦꯕ꯫ ꯑꯩꯈꯣꯏꯅ ꯌꯦꯡꯅꯤꯡꯉꯤꯁꯤꯗꯤ, after the governor came, after Home Ministry took the charge, ꯀꯣ, forget the Meitei, forget the Kuki, forget Nagas, whosoever, ꯀꯣ, ꯃꯅꯤꯄꯨꯔꯁꯤ you are being governed by the Indian Constitution, and since you are governed by the Indian Constitution, the Constitution has the right to take action against any illegal activities ꯍꯥꯏꯅ ꯎꯠꯄꯤꯔꯒ ꯑꯩꯈꯣꯏꯒꯤ ꯂꯝꯗꯝꯁꯤꯗ ꯄꯤꯁ ꯄꯨꯕꯤꯔꯛꯑꯣ ꯍꯥꯏꯕꯅꯦꯕ ꯑꯩꯈꯣꯏ ꯍꯥꯏꯁꯤꯅꯀꯣ꯫ ꯑꯗꯨ ꯉꯝꯗ ꯇꯥꯔꯒꯗꯤ, 10ꯔꯛ ꯀꯥꯡꯄꯣꯛꯄꯤꯗ ꯋꯥꯔꯤ ꯁꯥꯔꯁꯨ, 200ꯔꯛ ꯋꯥꯔꯤ ꯁꯥꯔꯒꯁꯨꯀꯣ, ꯃꯗꯨꯒꯤ ꯄꯣꯠꯇꯣ ꯁꯨꯡꯑꯣꯏ ꯑꯣꯏꯔꯣꯏ꯫ ꯑꯗꯨꯒ ꯍꯧꯖꯤꯛꯀꯤ ꯀꯨꯀꯤ MLAꯁꯤꯡꯅ ꯃꯣꯏꯒꯤ CSOꯒ, including the SoO signatory, ꯃꯣꯏ ꯗꯤꯁꯀꯁ ꯇꯧꯖꯕꯗꯨꯗꯤ ꯃꯣꯏ ꯀꯝꯃꯨꯅꯤꯇꯤꯅꯤꯅ ꯑꯩꯈꯣꯏꯅ ꯑꯗꯨꯗ ꯌꯥꯝ ꯀꯟꯅ ꯍꯥꯏꯔꯨꯕ ꯈꯣꯠꯂꯨꯕꯗꯣ ꯑꯩꯈꯣꯏ ꯌꯥꯝ ꯂꯥꯟꯒꯗ꯭ꯔꯥ ꯍꯥꯏꯅ ꯈꯜꯂꯦꯀꯣ꯫ ꯇꯧꯕꯇꯕꯨ ꯉꯁꯥꯏꯒꯤ ꯃꯣꯏꯁꯨ ꯃꯣꯏꯗ ꯉꯁꯥꯏꯒꯤ MLA ꯑꯃꯒꯤꯀꯣ ꯀꯣꯟꯁꯇꯤꯇ꯭ꯌꯨꯁꯟꯁꯦ ꯉꯥꯛꯄꯒꯤ ꯗꯤꯒꯅꯤꯇꯤ ꯑꯃꯗꯤ ꯂꯩꯍꯟꯅꯤꯡꯉꯦ꯫ ꯃꯣꯏꯅ ꯑꯗꯣꯝꯗ ꯋꯥꯔꯤ ꯁꯥꯕꯒꯤ ꯃꯍꯨꯠꯇ ꯑꯦꯁꯦꯝꯕ꯭ꯂꯤꯗ ꯑꯣꯄꯟ ꯗꯤꯁꯀꯁꯟ ꯑꯃ ꯇꯧꯁꯤ, ꯑꯦꯁꯦꯝꯕ꯭ꯂꯤꯁꯦ ꯐꯪꯁꯟ ꯇꯧꯍꯜꯂꯣ, ꯑꯦꯁꯦꯝꯕ꯭ꯂꯤ ꯃꯅꯨꯡꯗ ꯐꯝꯃꯀꯥꯟꯗ ꯑꯩꯈꯣꯏꯅ ꯁꯦꯄꯔꯦꯠ ꯑꯦꯗꯃꯤꯅꯤꯁꯇ꯭ꯔꯦꯁꯟ ꯄꯥꯝꯃꯤ ꯃꯔꯝꯁꯦ ꯀꯩꯅꯣ, ꯑꯩꯈꯣꯏꯒꯤ ꯉꯁꯥꯏꯒꯤ ꯀꯣꯟꯐ꯭ꯂꯤꯛꯁꯤꯗ ꯑꯩꯈꯣꯏꯒꯤ ꯑꯣꯏꯕ ꯀꯝꯃꯨꯅꯤꯇꯤ ꯁꯕꯇ꯭ꯔꯥꯏꯕꯁꯤꯡꯁꯤꯗ ꯉꯁꯥꯏꯒꯤ ꯁꯤꯒꯨꯝꯕ ꯄ꯭ꯔꯣꯄꯔꯇꯤ ꯁꯨꯛ ꯌꯥꯝ ꯁꯣꯛꯈꯤ, ꯃꯣꯏ ꯍꯜꯂꯛꯄꯒꯤ ꯐꯣꯔꯃꯨꯂꯥ ꯀꯩꯅꯣ, ꯃꯩꯇꯩꯅ ꯆꯨꯔꯆꯥꯟꯄꯨꯔꯗ ꯍꯟꯖꯤꯟꯈꯤꯕꯒꯤ ꯐꯣꯔꯃꯨꯂꯥ ꯀꯩꯅꯣ, ꯀꯥꯡꯄꯣꯛꯄꯤꯗ ꯆꯠꯄ ꯌꯥꯕꯒꯤ ꯐꯣꯔꯃꯨꯂꯥ ꯀꯩꯅꯣ ꯍꯥꯏꯕꯁꯤ ꯃꯁꯤ ꯑꯦꯁꯦꯝꯕ꯭ꯂꯤꯗ ꯗꯤꯁꯀꯁ ꯇꯧꯒꯗꯕ ꯄꯣꯠꯅꯤ꯫ ꯃꯣꯏ ꯀꯝꯃꯨꯅꯤꯇꯤ ꯃꯔꯛꯇ ꯗꯤꯁꯀꯁ ꯇꯧꯔꯀꯥꯟꯗ ꯃꯣꯏꯒꯤ ꯑꯣꯏꯕ ꯑꯦꯖꯦꯟꯗꯥꯗꯣ ꯄ꯭ꯔꯦꯁꯇ ꯐꯣꯡꯉꯒ ꯃꯣꯏꯒꯤ ꯚꯣꯠ ꯕꯦꯡꯛ ꯁꯥꯒꯠꯄꯗꯣ ꯃꯣꯏꯁꯨ ꯂꯥꯟꯒꯅꯤ꯫ ꯃꯇꯝ ꯑꯃꯗꯀꯣ ꯃꯣꯏꯒꯤ ꯄ꯭ꯔꯖꯥꯗꯨꯁꯨ ꯋꯥꯔꯛꯑꯀꯥꯟꯗ, ꯋꯥꯔꯛꯄ ꯃꯇꯝꯗ ꯃꯣꯏꯒꯤ ꯑꯦꯒꯦꯟꯁꯇ ꯂꯥꯛꯑꯀꯥꯟꯗ ꯃꯩꯇꯩꯒꯤ ꯑꯩꯈꯣꯏ ꯏꯄꯥ ꯏꯄꯨ ꯄꯥꯎꯔꯧꯗ ꯍꯥꯏꯅꯕ ꯌꯣꯈꯣꯛ ꯂꯥꯟ ꯍꯥꯏꯗꯣ, ꯃꯗꯨ ꯁꯣꯏꯅ ꯇꯥꯔꯛꯀꯅꯤ꯫ ꯑꯩꯈꯣꯏ ꯃꯩꯇꯩꯔꯣꯝꯗꯁꯨ ꯇꯥꯔꯛꯀꯗꯣꯏꯅꯤꯁꯦ꯫ ꯑꯗꯨꯅ ꯑꯦꯁꯦꯝꯕ꯭ꯂꯤꯁꯦ ꯐꯪꯁꯟ ꯇꯧꯍꯟꯅꯕ ꯍꯥꯟꯅ ꯍꯣꯠꯅꯕꯗꯣ ꯆꯨꯝꯃꯦꯅ ꯑꯩ ꯑꯗꯨꯃꯥꯏꯅ ꯊꯝꯖꯒꯦ꯫ ꯑꯣꯀꯦ꯫ ꯑꯣꯖꯥ ꯁꯥꯟꯇ, ꯃꯁꯤꯗ ꯑꯃꯨꯛ ꯌꯥꯝ ꯏꯟꯇꯔꯦꯁꯇꯤꯡ ꯑꯣꯏꯕ ꯑꯃꯅ, ꯂꯨꯄꯥ ꯀꯣꯇꯤ 82 ꯆꯪꯅ ꯁ꯭ꯀꯨꯜ 120 ꯁꯥꯅꯕꯒꯤ ꯊꯕꯛ ꯂꯥꯟꯅ ꯄꯤꯈ꯭ꯔꯕ꯭ꯔꯥ ꯍꯥꯏꯗꯅ ꯋꯥꯍꯪ ꯑꯃ ꯍꯪꯂꯛꯂꯤ꯫ ꯃꯁꯤꯗ North East Special Infrastructure Development Scheme ꯍꯥꯏꯗꯅ ꯃꯁꯤꯒꯤ ꯃꯈꯥꯗ ꯇꯣꯉꯥꯟ ꯇꯣꯉꯥꯟꯕ ꯑꯩꯈꯣꯏꯒꯤ ꯀꯣꯟꯁꯇꯤꯇ꯭ꯋꯦꯟꯁꯤ 60ꯁꯤꯗ ꯁ꯭ꯀꯨꯜ 120 ꯁꯥꯅꯕꯒꯤ ꯃꯁꯤꯗ ꯄꯤꯈꯤꯕ ꯑꯩꯈꯣꯏꯒꯤ ꯍꯧꯖꯤꯛꯀꯤ ꯄꯟꯈꯤꯕ ꯁꯦꯟꯐꯝ ꯑꯗꯨ ꯃꯁꯤꯒꯤ ꯇꯦꯟꯗꯔ ꯇꯧꯕꯗ ꯂꯥꯟꯅ ꯆꯠꯈ꯭ꯔꯕ꯭ꯔꯥ ꯍꯥꯏꯔꯤ꯫ ꯃꯁꯤꯅꯁꯨ ꯑꯩꯈꯣꯏꯒꯤ, ꯑꯣꯖꯥ ꯁꯥꯟꯇ, ꯏꯚꯟ ꯑꯩꯈꯣꯏꯒꯤ ꯒꯣꯔꯃꯦꯟ ꯁ꯭ꯀꯨꯜꯁꯤꯡꯗ ꯃꯃꯥ ꯃꯄꯥ, ꯏꯚꯟ ꯃꯥ ꯃꯁꯥꯃꯛ ꯑꯣꯖꯥꯁꯤ ꯒꯣꯔꯃꯦꯟ ꯁ꯭ꯀꯨꯜꯗ ꯑꯣꯏꯔꯒ ꯃꯍꯥꯛꯅ ꯑꯣꯏꯔꯤꯕ ꯁ꯭ꯀꯨꯜꯁꯤꯗ ꯃꯆꯥꯁꯤ ꯀꯩꯁꯨ ꯇꯝꯍꯟꯅꯤꯡꯗꯕ ꯑꯣꯖꯥꯅ ꯀꯣꯡꯒꯥꯏꯅꯦꯕ ꯍꯧꯖꯤꯛ ꯂꯩꯔꯤꯕꯁꯦ꯫ ꯁꯨꯃꯥꯏꯅ ꯏꯟꯐ꯭ꯔꯥꯁ꯭ꯇ꯭ꯔꯛꯆꯔꯗ ꯑꯣꯏꯔꯣ, ꯑꯣꯖꯥ ꯋꯥꯠꯄꯅ ꯑꯣꯏꯔꯣ, ꯍꯥꯏꯕꯗꯤ ꯑꯣꯖꯥꯒꯤ ꯃꯇꯥꯡꯗꯁꯨ ꯔꯦꯁꯅꯦꯂꯥꯏꯁ ꯇꯧꯔꯛꯇꯕ, ꯁꯤꯒꯨꯝꯕ, ꯍꯥꯏꯕꯗꯤ ꯏꯚꯟ ꯁꯥꯕ ꯁꯨꯡꯍꯧ ꯍꯧꯗ꯭ꯔꯤꯉꯩ ꯄꯤꯊꯔꯛꯄꯗ ꯉꯥꯏꯔꯤꯕꯁꯤꯒꯤ ꯑꯩꯈꯣꯏꯒꯤ ꯁ꯭ꯀꯨꯜ 120 ꯁꯥꯒꯗꯕꯁꯤꯗ ꯃꯁꯤꯒꯤ ꯇꯦꯟꯗꯔꯒꯤ ꯃꯇꯥꯡꯗꯐꯥꯎ ꯍꯧꯗ꯭ꯔꯤꯕ ꯄꯣꯠ ꯑꯃꯗꯐꯥꯎ ꯆꯌꯦꯠꯅꯕ ꯂꯩꯔꯦ ꯍꯥꯏꯗꯅ ꯃꯁꯤꯒꯤ ꯋꯥꯍꯪ ꯑꯃꯒ ꯍꯪꯂꯛꯂꯤ꯫ ꯁꯤꯃꯛꯅ ꯍꯥꯏꯕꯗꯤ ꯌꯥꯝꯅ ꯃꯔꯨ ꯑꯣꯏꯔꯤꯕꯁꯤ, ꯁꯣꯁꯥꯏꯇꯤ ꯑꯃ ꯆꯥꯎꯈꯠꯄꯗ ꯌꯥꯝꯅ ꯃꯔꯨ ꯑꯣꯏꯔꯤꯕꯁꯤ ꯑꯩꯈꯣꯏꯒꯤ ꯃꯍꯩ ꯇꯝꯐꯝ ꯂꯣꯏꯁꯪꯁꯤꯅꯤ꯫ ꯑꯗꯨꯕꯨ ꯁꯥꯕ ꯍꯧꯗ꯭ꯔꯤꯕ, ꯊꯥꯗꯔꯛꯂꯤꯕ ꯁꯦꯟꯐꯝꯁꯤꯒꯤ ꯃꯇꯥꯡꯗ ꯇꯦꯟꯗꯔꯗꯐꯥꯎ ꯃꯁꯤꯗ ꯂꯥꯟꯅ ꯄꯤꯈ꯭ꯔꯕ꯭ꯔꯥ ꯍꯥꯏꯕꯒꯤ ꯋꯥꯍꯪ ꯑꯃꯈꯛ ꯍꯪꯂꯛꯄꯁꯤ, ꯑꯣꯖꯥ ꯁꯥꯟꯇ, ꯃꯁꯤ ꯀꯃꯥꯏꯅ ꯌꯦꯡꯕ ꯌꯥꯏ? ꯃꯁꯤꯁꯦ ꯑꯩ ꯍꯥꯏꯁꯦꯀꯣ, ꯃꯅꯤꯄꯨꯔꯗꯗꯤ ꯑꯦꯕ꯭ꯔꯤꯊꯤꯡ ꯉꯁꯥꯏꯒꯤ ꯄꯣꯂꯤꯇꯤꯀꯦꯜꯂꯤ ꯂꯣꯏ ꯆꯠꯂꯦ ꯍꯥꯏꯇꯥꯔꯦꯀꯣ꯫ If there is something wrong, ꯑꯔꯥꯟꯕ ꯀꯔꯤꯒꯨꯝꯕ ꯈꯔ ꯂꯩꯕ ꯇꯥꯔꯒꯗꯤ ꯃꯗꯨ ꯀꯣꯔꯠ ꯑꯣꯐ ꯂꯣꯗ ꯆꯠꯀꯗꯕꯅꯦ꯫ ꯚꯤꯖꯤꯂꯦꯟꯁ ꯂꯩꯔꯤ ꯑꯩꯈꯣꯏ ꯁ꯭ꯇꯦꯠꯀꯤꯀꯣ, ꯚꯤꯖꯤꯂꯦꯟꯁ ꯗꯤꯄꯥꯔꯠꯃꯦꯟ ꯂꯩꯔꯤ, ꯚꯤꯖꯤꯂꯦꯟꯁꯀꯤ SP ꯂꯩꯔꯝꯒꯅꯤ ꯀꯣ, ꯀꯝꯄ꯭ꯂꯦꯟ ꯇꯧꯒꯗꯕꯅꯦ꯫ ꯈꯕꯔꯗ ꯍꯥꯟꯅ ꯊꯣꯛꯂꯛꯑꯒ ꯁꯨꯃꯥꯏꯅ ꯂꯥꯟꯅ ꯇꯧ ꯂꯩꯔꯝꯃꯦ ꯀꯥꯏꯅ ꯃꯤꯌꯥꯝꯗ ꯂꯥꯎꯊꯣꯛꯑꯀꯥꯟꯗꯀꯣ, ꯂꯥꯎꯊꯣꯛꯑꯒ ꯃꯗꯨꯒꯤ ꯑꯣꯏꯕ ꯂꯥꯎꯊꯣꯛꯏꯕ ꯃꯤꯗꯨꯗ ꯑꯃꯨꯛ ꯇꯣꯉꯥꯟꯅ ꯃꯇꯥꯏꯗꯩ ꯀꯧꯔꯒ ꯋꯥꯔꯤ ꯁꯥꯟꯅꯔꯀꯥꯟꯗ ꯂꯥꯁꯇ ꯂꯥꯎꯊꯣꯛꯏꯕ ꯃꯤꯗꯨ ꯑꯣꯏꯅ ꯊꯕꯛ ꯐꯪꯈꯤꯕꯒꯤ ꯐꯤꯕꯝꯗꯕꯀꯣ꯫ ꯑꯗꯨꯒꯤ ꯌꯥꯝꯅ ꯂꯩꯕꯥꯛꯁꯦ ꯆꯨꯝꯊꯣꯛꯁꯦ ꯍꯥꯏꯔꯒꯗꯤꯀꯣ, ꯉꯁꯥꯏꯒꯤ ꯑꯩꯅ ꯍꯧꯖꯤꯛꯇ ꯍꯥꯏꯖꯕ ꯀꯣꯔꯠ ꯑꯣꯐ ꯂꯣꯒ ꯃꯔꯤ ꯂꯩꯅꯕ ꯀꯣꯟꯁꯇꯤꯇ꯭ꯌꯨꯁꯅꯦꯜ ꯄ꯭ꯔꯣꯕꯤꯖꯟ ꯃꯌꯥꯝꯁꯦ ꯐꯖꯅ ꯑꯦꯛꯇꯤꯚ ꯑꯣꯏꯅ ꯁꯤꯖꯤꯟꯅꯕ ꯑꯃ ꯆꯪꯉꯦꯕ꯫ ꯑꯩꯈꯣꯏꯅ ꯇꯦꯟꯗꯔ ꯇꯧꯕꯗ ꯑꯔꯥꯟꯕ ꯇꯧꯔꯝꯃꯤꯅ ꯍꯥꯏꯕ ꯇꯥꯔꯒꯗꯤ, ꯇꯦꯟꯗꯔꯗꯨꯒꯤ ꯗꯣꯀꯨꯃꯦꯟꯁꯤꯡꯗꯣ ꯃꯣꯏꯅ ꯈꯪꯉꯤꯕꯁꯤꯡꯗꯣ ꯄꯥꯏꯕꯤꯔꯒ, ꯄꯥꯏꯕꯤꯔꯀꯥꯟꯗ ꯚꯤꯖꯤꯂꯦꯟꯁꯇ ꯀꯝꯄ꯭ꯂꯦꯟ ꯇꯧꯒꯗꯕꯅꯤꯀꯣ꯫ ꯚꯤꯖꯤꯂꯦꯟꯁꯇ ꯃꯥꯅ ꯑꯩꯈꯣꯏꯒꯤ ꯁ꯭ꯇꯦꯠꯀꯤ ꯚꯤꯖꯤꯂꯦꯟꯁ ꯗꯤꯄꯥꯔꯠꯃꯦꯟ ꯀꯝꯄ꯭ꯂꯦꯟ ꯇꯧꯒꯗꯕꯅꯤ, ꯁꯨꯃꯥꯏꯅ ꯇꯧꯗꯅ ꯁꯤ ꯑꯣꯐꯤꯁꯔꯒꯤ ꯃꯇꯝꯗ ꯁꯤꯒꯤ ꯃꯤꯅꯤꯁꯇꯔꯁꯤ ꯄꯥꯏꯔꯤꯉꯩꯗ ꯃꯍꯥꯛꯅ ꯑꯔꯥꯟꯕ ꯇꯧꯔꯝꯃꯦꯅ ꯀꯝꯄ꯭ꯂꯦꯟ ꯇꯧꯔꯒ ꯃꯥꯒꯤ ꯀꯩꯅꯣꯗꯣ, ꯉꯁꯥꯏꯒꯤ ꯔꯤꯁꯤꯞ ꯅꯝꯕꯔꯗꯣ ꯄꯥꯏꯔꯀꯥꯟꯗ ꯚꯤꯖꯤꯂꯦꯟꯁꯅ ꯀꯔꯤꯒꯨꯝꯕ ꯑꯦꯗꯤꯀ꯭ꯋꯦꯠ ꯑꯣꯏꯕ ꯁ꯭ꯇꯦꯞ ꯂꯧꯈꯠꯂꯛꯇꯕ ꯇꯥꯔꯒꯗꯤ ꯄꯕ꯭ꯂꯤꯛ ꯈꯪꯍꯟꯕꯁꯨ ꯌꯥꯏꯑꯕ꯫ ꯑꯗꯨꯒ ꯄꯕ꯭ꯂꯤꯛ ꯈꯪꯍꯟꯕ ꯇꯥꯔꯒꯗꯤ ꯃꯗꯨ ꯄꯕ꯭ꯂꯤꯛꯀꯤ ꯏꯁꯨ ꯑꯣꯏꯅ ꯂꯩꯍꯟꯗꯕꯤꯗ ꯀꯣꯔꯠ ꯑꯣꯐ ꯂꯣꯗꯁꯨ ꯆꯠꯀꯗꯕꯅꯦꯕ ꯑꯩꯈꯣꯏꯅꯀꯣ꯫ ꯑꯗꯨꯅ ꯑꯗꯨꯒꯤ ꯑꯦꯡꯒꯜꯗ ꯆꯠꯇꯕꯤꯗ ꯑꯩꯈꯣꯏꯅ ꯄꯕ꯭ꯂꯤꯛꯀꯤ ꯑꯥꯎꯠꯔꯦꯖ ꯑꯃ ꯑꯣꯏꯅꯕꯀꯣ, ꯉꯁꯥꯏꯒꯤ ꯂꯩꯉꯥꯛꯁꯤ, ꯑꯦꯅꯤ ꯂꯩꯉꯥꯛ ꯑꯣꯏꯁꯅꯨ, ꯀꯣꯡꯒ꯭ꯔꯦꯁ ꯑꯣꯏꯒꯦꯔꯥ ꯑꯃ ꯑꯣꯏꯒꯦꯔꯥ, ꯁꯦ ꯑꯩꯈꯣꯏ ꯏꯚꯟ ꯑꯩꯈꯣꯏ CSOꯗ ꯐꯥꯎꯗ ꯃꯤꯌꯥꯝꯅ ꯕ꯭ꯂꯦꯝ ꯃꯌꯥꯝ ꯇꯧꯔꯛꯏꯁꯤꯅꯤꯀꯣ꯫ ꯀꯔꯤꯒꯨꯝꯕ ꯃꯣꯏꯅ ꯑꯄꯥꯝꯕꯗꯣ ꯔꯣꯝꯗ ꯇꯥꯔꯛꯇ꯭ꯔꯒꯗꯤ ꯑꯩꯈꯣꯏꯗ ꯕ꯭ꯂꯦꯝ ꯃꯌꯥꯝ ꯇꯧꯔꯛꯏꯁꯤꯅꯤ, ꯃꯣꯏ ꯑꯄꯥꯝꯕ ꯇꯥꯔꯒꯅ ꯑꯃꯨꯛ ꯇꯨꯃꯤꯟ ꯂꯩꯈꯤꯕꯀꯣ꯫ ꯑꯗꯨꯅꯤ ꯂꯩꯅꯔꯤꯁꯦ꯫ ꯑꯗ ꯚꯤꯖꯤꯂꯦꯟꯁ ꯂꯩꯔꯤ, ꯑꯗꯒꯤ ꯑꯦꯟꯇꯤ ꯀꯔꯞꯁꯟꯒꯤ ꯃꯌꯥꯝ ꯂꯩꯔꯤ꯫ Then ꯁꯤꯒꯤꯁꯨ higher tender committee, lower tender committee ꯀꯥꯏꯅ ꯂꯩꯔꯝꯒꯅꯤ꯫ ꯁꯤꯒꯤ ꯀꯩꯅꯣꯁꯤꯒꯤ, ꯑꯁꯤꯒꯤ ꯀꯩꯅꯣꯒꯤ ꯁ꯭ꯀꯨꯜ ꯁꯥꯕꯒꯤ ꯇꯦꯟꯗꯔꯁꯤꯒꯤꯀꯣ, ꯀꯃꯤꯇꯤꯁꯤꯡꯒꯤ ꯃꯣꯏꯒꯤ ꯃꯇꯝꯗꯨꯗ ꯊꯣꯛꯈꯤꯕ NIC ꯍꯥꯏꯇꯥꯔꯦꯀꯣ, ꯑꯩꯈꯣꯏꯒꯤ ꯀꯩꯅꯣꯗꯣ, ꯅꯣꯇꯤꯐꯤꯀꯦꯁꯟ ꯃꯌꯥꯝꯗꯣ ꯂꯧꯊꯣꯛꯑꯒ ꯃꯗꯨꯒꯤ ꯃꯇꯨꯡ ꯏꯟꯅ ꯇꯧꯗ꯭ꯔꯦ ꯍꯥꯏꯇꯥꯔꯒꯗꯤ ꯀꯣꯔꯠ ꯑꯣꯐ ꯂꯣꯗ ꯆꯠꯄꯒꯤ ꯇꯉꯥꯏ ꯐꯗꯕꯗꯨ ꯂꯩꯌꯦꯕꯀꯣ꯫ ꯑꯗꯨꯒꯤ ꯃꯊꯛꯇꯁꯨ ꯚꯤꯖꯤꯂꯦꯟꯁꯇꯁꯨ ꯀꯝꯄ꯭ꯂꯦꯟ ꯇꯧꯒꯗꯕꯅꯦ ꯑꯩꯈꯣꯏꯒꯤ ꯃꯤꯌꯥꯝꯁꯤꯅꯀꯣ꯫ ꯚꯤꯖꯤꯂꯦꯟꯁ ꯑꯦꯛꯇꯤꯚ ꯑꯣꯏꯍꯟꯒꯦ ꯍꯥꯏ ꯇꯥꯔꯗꯤ ꯑꯩꯈꯣꯏꯅ ꯅꯝꯕꯔ ꯑꯣꯐ ꯀꯝꯄ꯭ꯂꯦꯟ ꯇꯧꯖꯈꯤꯕꯁꯤꯡꯗꯣ, ꯑꯗꯨꯒꯤ ꯇꯧꯖꯈꯤꯕꯁꯤꯡꯗꯨꯒꯤ, ꯇꯧꯖꯈꯤꯕꯁꯤꯡ, ꯀꯝꯄ꯭ꯂꯦꯟ ꯇꯧꯖꯈꯤꯕ ꯃꯌꯥꯝꯗꯣ, ꯑꯗꯨꯒꯤ ꯇꯧꯔꯤꯕꯁꯤꯡꯗꯨꯒꯤ ꯑꯣꯏꯕ, ꯀꯩ ꯍꯥꯏꯅꯤꯀꯣ, ꯃꯗꯨꯒꯤ ꯔꯤꯖꯜꯁꯤꯡꯗꯣ ꯌꯦꯡꯉꯀꯥꯟꯗ ꯀꯣꯔꯠꯇ ꯆꯠꯀꯗꯕꯅꯦ꯫ ꯃꯅꯤꯄꯨꯔ ꯚꯤꯖꯤꯂꯦꯟꯁꯁꯦ ꯃꯊꯧ ꯐꯖꯅ ꯇꯧꯗ꯭ꯔꯦ ꯈꯣꯠꯇ꯭ꯔꯦ ꯍꯥꯏꯕꯗꯣ, ꯑꯣꯗꯤꯠ ꯐꯖꯅ ꯇꯧꯗꯦ ꯈꯣꯠꯇꯦ ꯍꯥꯏꯕꯗꯣ, ꯃꯗꯨ ꯃꯤꯌꯥꯝꯗ ꯃꯗꯨꯒꯤ ꯔꯤꯀ꯭ꯋꯤꯖꯤꯠ ꯄꯦꯄꯔꯁꯤꯡꯗꯣ ꯄꯥꯏꯔꯒ ꯈꯪꯍꯟꯕ ꯑꯃ ꯆꯪꯉꯦꯕꯀꯣ꯫ ꯑꯩꯈꯣꯏꯒꯤꯗꯤ ꯑꯌꯥꯝꯕ ꯃꯇꯝꯗ ꯈꯕꯔꯗ ꯑꯩꯈꯣꯏꯅ ꯂꯥꯎꯔ ꯈꯣꯡꯉꯒ ꯑꯗꯨꯝ ꯂꯣꯏꯁꯤꯟꯈꯤꯕꯒꯤ ꯄꯣꯠꯅꯦꯕ꯫ ꯑꯗꯨꯃꯥꯏꯅ ꯂꯥꯛꯑꯦꯅ ꯑꯗꯨꯃꯥꯏꯅ ꯊꯝꯖꯒꯦ꯫